ꯊꯦꯡꯉꯛꯀꯅꯤꯀꯣ꯫ ꯆꯤꯡ ꯃꯊꯛꯇ ꯂꯩꯔꯦ꯫ Welcome to Finding the Voices. ꯑꯩꯈꯣꯏ ꯍꯧꯖꯤꯛ ꯍꯧꯖꯤꯛ ꯆꯩꯔꯥꯎ ꯆꯤꯡ ꯀꯥꯔꯨꯔꯒ, ꯆꯩꯔꯥꯎ ꯆꯤꯡꯁꯦ ꯀꯨꯝꯊꯔꯛꯄꯗ ꯅꯣꯡ ꯆꯨꯔꯒ, ꯁꯤꯗꯩꯁꯤꯗ ꯆꯨ ꯊꯛꯄꯒꯤ ꯃꯐꯝ ꯑꯃꯁꯨ ꯂꯩꯔꯦ꯫ ꯑꯗꯨꯒ ꯑꯩꯈꯣꯏꯅ ꯄꯥꯕꯨꯡꯁꯤ ꯁꯤꯗ ꯎꯅꯖꯕꯅꯤ꯫ ꯄꯥꯕꯨꯡꯅ ꯑꯩꯈꯣꯏꯒꯤ ꯊꯥꯒꯠꯆꯔꯤꯒꯤ ꯁꯣꯁꯤꯗ ꯌꯥꯎꯕꯤꯌꯨ ꯍꯥꯏꯕꯗ ꯍꯔꯥꯎ ꯍꯔꯥꯎꯅ ꯌꯥꯕꯤꯔꯛꯄꯒꯤ ꯑꯍꯥꯟꯕꯃꯛꯇꯗ ꯌꯥꯝ ꯊꯥꯒꯠꯆꯔꯤ꯫ ꯄꯥꯕꯨꯡꯁꯦ ꯃꯤꯡ ꯀꯔꯤ ꯀꯧꯕꯤꯕ? ꯑꯩ ꯇꯈꯦꯜꯂꯝꯕꯝ ꯀꯤꯔꯟ ꯀꯨꯃꯥꯔ꯫ ꯇꯈꯦꯜꯂꯝꯕꯝ ꯀꯤꯔꯟ ꯀꯨꯃꯥꯔ꯫ ꯑꯗꯨ ꯄꯥꯕꯨꯡꯅ ꯀꯔꯤ ꯇꯧꯕꯤꯕ? ꯑꯩꯁꯤ ꯁꯥꯔꯚꯤꯁꯇꯒꯤ ꯁꯨꯄꯔꯅꯦꯁꯟ ꯂꯧꯔꯦ꯫ ꯏꯟꯁꯄꯦꯛꯇꯔ ꯑꯣꯐ ꯁ꯭ꯀꯨꯜꯁ ꯑꯣꯏꯅ ꯂꯩꯔꯝꯃꯤ꯫ ꯑꯣ, ꯏꯟꯁꯄꯦꯛꯇꯔ ꯑꯣꯐ ꯁ꯭ꯀꯨꯜ꯫ ꯗꯤꯁꯇ꯭ꯔꯤꯛ ꯀꯥꯎꯟꯁꯤꯜ ꯆꯨꯔꯆꯥꯟꯄꯨꯔꯗ꯫ ꯑꯣꯀꯦ, ꯑꯣꯀꯦ꯫ ꯑꯦꯁ, ꯆꯨꯔꯆꯥꯟꯄꯨꯔꯗꯤ ꯑꯩꯗꯤ ꯊꯥꯏꯅ ꯑꯉꯥꯡ ꯑꯣꯏꯔꯤꯉꯩꯗ ꯑꯩꯈꯣꯏ ꯑꯕꯣꯛꯁꯦ, ꯑꯩꯒꯤ ꯑꯕꯣꯛꯁꯤ ꯃꯩꯇꯩ ꯈꯨꯟꯗ ꯂꯩꯔꯝꯃꯦ꯫ ꯑꯗꯨꯅ ꯑꯩꯅ ꯑꯉꯥꯡ ꯑꯣꯏꯔꯤꯉꯩꯗ ꯌꯥꯝꯅ ꯅꯨꯡꯁꯤꯅ ꯆꯥꯎꯔꯛꯄ ꯃꯐꯝ ꯍꯥꯏꯇꯥꯔꯦ꯫ ꯑꯗꯨꯅꯦ꯫ ꯑꯗꯣ ꯍꯧꯖꯤꯛ ꯄꯥꯕꯨꯡꯁꯦ ꯔꯤꯇꯥꯌꯔ ꯇꯧꯕꯤꯔꯦ? ꯔꯤꯇꯥꯌꯔ ꯇꯧꯔꯦ꯫ ꯑꯣ, ꯑꯗꯨꯗꯤ ꯀꯩ ꯀꯩ ꯇꯧꯏ ꯔꯤꯇꯥꯌꯔ ꯇꯧꯔꯕ ꯃꯇꯨꯡꯗ? ꯑꯩꯁꯤ ꯍꯧꯖꯤꯛ ꯀꯩꯅꯣ, ꯑꯦꯝꯋꯦ ꯕꯤꯖꯤꯅꯦꯁ ꯇꯧꯔꯤ꯫ ꯑꯦꯝꯋꯦ꯫ ꯑꯦꯝꯋꯦꯒꯤ ꯕꯤꯖꯤꯅꯦꯁ꯫ ꯑꯣ, ꯑꯗꯨꯝ ꯀꯥꯟꯅꯕ꯭ꯔꯥ, ꯀꯃꯥꯏꯅ ꯇꯧꯏ? ꯀꯥꯟꯅꯩ꯫ ꯑꯣ, ꯐꯩ, ꯐꯩ꯫ ꯄꯥꯕꯨꯡ ꯑꯗꯨꯝ ꯔꯤꯇꯥꯌꯔ ꯇꯧꯋꯦꯅ ꯐꯝꯃ ꯂꯩꯇꯅ ꯁꯨꯃꯥꯏꯅ ꯇꯧꯕꯤꯔꯤꯁꯤꯁꯨ ꯇꯥꯕꯗ ꯌꯥꯝ ꯅꯨꯡꯉꯥꯏ꯫ ꯑꯗꯣ ꯄꯥꯕꯨꯡ, ꯑꯩꯈꯣꯏꯅ ꯇꯧꯖꯔꯤꯁꯦ ꯑꯩꯈꯣꯏꯒꯤ ꯊꯥꯒꯠꯆꯔꯤ ꯁꯣꯁꯤꯗꯀꯣ, ꯑꯩꯈꯣꯏꯒꯤ ꯊꯥꯒꯠꯄꯁꯦ ꯈꯤꯇꯪ ꯍꯦꯟꯒꯠꯅꯕ, ꯑꯗꯨꯒ ꯁꯤꯊꯕꯁꯤꯅ ꯈꯤꯇꯪ ꯍꯟꯊꯔꯒ ꯑꯩꯈꯣꯏꯒꯤ ꯀꯝꯃ꯭ꯌꯨꯅꯤꯇꯤꯁꯦ, ꯃꯥꯅ ꯇꯧꯔꯤꯁꯦ ꯐꯩ, ꯊꯥꯒꯠꯆꯔꯤ ꯍꯥꯏꯕꯁꯦ ꯍꯦꯟꯒꯠꯅꯕ ꯇꯧꯖꯕ ꯁꯣꯅꯤ꯫ ꯑꯗꯣ ꯑꯩꯈꯣꯏꯒꯤ ꯁꯣꯁꯤꯗ ꯑꯩꯅ ꯒꯣꯜ ꯇꯧꯔꯤꯁꯦ ꯃꯤ 1001ꯁꯦ ꯎꯅꯔꯀꯥꯟꯗ ꯃꯣꯏ ꯋꯥꯈꯜꯗ ꯀꯅꯥ ꯊꯥꯒꯠꯅꯤꯡꯉꯤꯁꯦ ꯁꯤ ꯐꯣꯡꯗꯣꯛꯑꯒ ꯑꯩꯈꯣꯏꯅ ꯑꯩꯈꯣꯏꯒꯤ ꯌꯨꯇ꯭ꯌꯨꯕ ꯆꯦꯅꯦꯜꯁꯤꯗ ꯇꯧꯒꯅꯤ, ꯑꯗꯨꯒ ꯅꯨꯡꯁꯤꯕꯤꯗꯅ ꯑꯩꯈꯣꯏ ISTVꯗꯁꯨ ꯊꯥꯗꯣꯛꯄꯅꯤ꯫ ꯑꯗꯨꯒ ꯁꯤꯗ ꯑꯍꯥꯟꯕꯗ ꯕꯕꯥꯅ ꯑꯩꯈꯣꯏꯒꯤ ꯄꯔꯁꯅꯦꯜ ꯁ꯭ꯄꯦꯁ ꯍꯥꯏꯕ ꯇꯥꯔꯦ, ꯍꯥꯏꯗꯤ ꯍꯦꯛ ꯂꯩꯃꯤꯟꯅꯕ ꯃꯤꯗ ꯃꯤ ꯑꯃ ꯈꯟꯒꯠꯄꯤꯔꯒ ꯃꯥꯁꯦ, ꯃꯥꯅ ꯇꯧꯔꯤꯁꯤ ꯌꯥꯝ ꯅꯨꯡꯁꯤꯕ ꯃꯤꯅꯤ ꯀꯥꯏꯅ ꯑꯗꯨꯃꯥꯏꯅ ꯈꯟꯒꯠꯄꯤꯔꯒ ꯑꯝꯇꯪ ꯈꯟꯒꯠꯄꯤꯌꯨ꯫ ꯑꯩꯅ ꯀꯩꯗꯧꯕꯁꯦ ꯑꯩꯈꯣꯏꯒꯤ ꯃꯤꯁ ꯑꯦꯅꯤꯀꯣ, ꯁꯤꯗ NGO ꯇꯧꯕ ꯑꯃ ꯂꯩ꯫ ꯃꯥꯁꯤ ꯑꯉꯥꯡ ꯅꯨꯄꯤ ꯃꯆꯥꯁꯤꯡꯒꯤ ꯑꯦꯗꯣꯞꯁꯟ ꯁꯦꯟꯇꯔ ꯍꯥꯡꯉꯒꯀꯣ, ꯑꯉꯥꯡꯁꯤꯡꯒꯤ ꯌꯥꯝ ꯀꯤꯌꯔꯤꯡ ꯇꯧꯕ ꯍꯥꯏꯇꯥꯔꯦ꯫ ꯐꯟꯗꯤꯡꯕꯨꯗꯤ ꯐꯣꯔꯦꯟ ꯐꯟꯗꯤꯡ ꯑꯣꯏꯔꯝꯒꯅꯤ꯫ ꯑꯗꯨ ꯃꯥꯒꯤꯁꯤꯗ ꯑꯉꯥꯡꯗꯒꯤ ꯍꯧꯔꯒ ꯍꯧꯖꯤꯛꯁꯤ ꯗꯣꯛꯇꯔ ꯇꯝꯕ ꯐꯥꯎꯕ ꯂꯣꯏꯕ ꯌꯥꯎꯔꯦ ꯃꯥꯏꯁꯦ꯫ ꯑꯣꯀꯦ꯫ ꯑꯗ ꯃꯥꯁꯤ ꯃꯥ ꯂꯣꯏ ꯁꯦꯀ꯭ꯔꯤꯐꯥꯏꯁꯅꯤ, ꯑꯦꯕ꯭ꯔꯤꯊꯤꯡ ꯁꯦꯀ꯭ꯔꯤꯐꯥꯏꯁ ꯀꯣ꯫ ꯁ꯭ꯇꯤꯜ ꯑꯟꯃꯦꯔꯤꯠ ꯀꯣ꯫ ꯑꯣꯀꯦ꯫ ꯑꯗꯣ ꯃꯥꯁꯤ ꯃꯌꯥꯝꯒꯤ ꯌꯨꯝꯅꯥꯛꯁꯤꯅ ꯀꯔꯤ ꯑꯣꯏꯕ ꯑꯦꯅꯤꯁꯤꯒꯤ? ꯃꯥꯁꯤ NGOꯒꯤ ꯃꯥ ꯀꯩꯅꯣꯁꯨ ꯄꯨꯔꯝꯒꯅꯤ, ꯃꯥ ꯁꯦꯀ꯭ꯔꯦꯇꯔꯤꯒꯨꯝꯕꯁꯨ ꯑꯣꯏꯕꯅꯤ꯫ ꯃꯥ ꯀꯩꯅꯣꯒꯤ ꯁꯤꯗ ꯑꯩꯈꯣꯏꯒꯤ ꯆꯥꯏꯜ ꯂꯥꯏꯐ ꯁꯦꯟꯇꯔ ꯀꯥꯏꯅ ꯁꯤꯗ ꯍꯥꯡꯉꯤ ꯃꯥꯒꯤꯀꯣ꯫ ꯑꯣꯀꯦ꯫ ꯑꯗꯨꯒ ꯗꯤꯑꯦꯗꯤꯛꯁꯟ ꯁꯦꯟꯇꯔ ꯑꯃꯁꯨ ꯇꯧꯏ, ꯅꯍꯥꯔꯣꯜꯁꯤꯡꯒꯤ ꯀꯩꯅꯣ, ꯑꯣꯀꯦ, ꯇꯧꯕ ꯑꯃꯒꯤ, ꯀꯩꯅꯣ, ꯗꯤꯑꯦꯗꯤꯛꯁꯟ ꯁꯦꯟꯇꯔ ꯑꯃꯀꯣ꯫ ꯑꯣꯀꯦ꯫ ꯑꯗꯨꯁꯨ ꯍꯥꯡꯉꯤ꯫ ꯑꯗꯣ ꯑꯉꯥꯡꯁꯤꯡꯁꯤꯒꯤ, ꯅꯨꯄꯤ ꯃꯆꯥꯁꯤꯡꯒꯤ, ꯃꯔꯨꯑꯣꯏꯅ ꯅꯨꯄꯤ ꯃꯆꯥꯁꯤꯡꯁꯤꯒꯤ ꯌꯥꯝꯅ ꯀꯦꯌꯔ ꯂꯧꯕ ꯍꯥꯏꯇꯥꯔꯦꯀꯣ꯫ ꯑꯣꯀꯦ꯫ ꯑꯗꯨꯝ ꯑꯦꯖꯨꯀꯦꯁꯟ ꯄꯤꯕ, ꯁ꯭ꯄꯣꯔꯠꯁꯀꯤ ꯀꯔꯤꯒꯤ ꯃꯌꯥꯝ ꯇꯧꯔꯒ ꯃꯥ ꯍꯧꯖꯤꯛꯁꯨ ꯑꯗꯨꯝ ꯃꯥꯒꯤ ꯁꯦꯟꯇꯔ ꯑꯃ ꯂꯩꯌꯦ꯫ ꯑꯣꯀꯦ, ꯀꯗꯥꯏꯗ? ꯁꯤꯒꯤ ꯑꯩꯈꯣꯏꯒꯤ ꯌꯨꯝꯅꯥꯝ ꯂꯩꯀꯥꯏꯁꯤ ꯃꯈꯥꯒꯤ꯫ ꯌꯨꯝꯅꯥꯝ ꯂꯩꯀꯥꯏ ꯃꯈꯥꯁꯤꯗ꯫ ꯇꯥꯃꯣ, ꯑꯣ, ꯂꯩꯀꯥꯏꯗ꯫ ꯑꯣꯀꯦ꯫ ꯑꯗꯨꯁꯨ ꯑꯗꯨꯝ ꯚꯤꯖꯤꯠ ꯇꯧꯔꯁꯨ ꯌꯥꯅꯤ ꯃꯥꯒꯀꯣ꯫ ꯑꯣꯀꯦ, ꯑꯣꯀꯦ, ꯑꯗꯨꯁꯨ ꯃꯥꯁꯨ, ꯑꯣꯀꯦ, ꯑꯗꯨꯝ ꯌꯥꯝ ꯀꯩꯅꯣ ꯑꯣꯏꯗꯣꯏꯅꯦ꯫ ꯑꯣꯀꯦ꯫ ꯑꯗꯨꯒ ꯁꯤ ꯃꯥꯒꯤ ꯃꯥꯅ ꯇꯧꯔꯤꯁꯤ ꯊꯥꯒꯠꯅꯤꯡꯉꯦꯕ꯫ ꯊꯥꯒꯠꯅꯤꯡꯉꯦ꯫ ꯑꯣꯀꯦ꯫ ꯃꯥꯅ ꯃꯌꯥꯝꯒꯤꯀꯣ꯫ ꯌꯥꯝ ꯅꯨꯡꯉꯥꯏ꯫ ꯃꯥꯁꯦ ꯐꯣꯔꯦꯟ ꯇ꯭ꯔꯤꯞꯁꯨ ꯌꯥꯝ ꯆꯠꯂꯤ ꯃꯥꯀꯣ꯫ ꯃꯌꯥꯝꯒꯤ ꯐꯟꯗꯤꯡ ꯇꯧꯕ ꯈꯣꯠꯄ꯫ ꯌꯥꯝ ꯍꯥꯏꯇꯥꯔꯦ, ꯑꯗꯨꯃꯥꯏꯅ ꯃꯥꯒꯤ ꯀꯠꯊꯣꯛꯑꯒ ꯇꯧꯔꯤꯁꯦ꯫ ꯃꯌꯥꯝꯗ ꯀꯠꯊꯣꯛꯑꯀꯥꯟꯗ ꯑꯉꯥꯡꯁꯤꯡ ꯃꯤ ꯃꯌꯥꯝ, ꯅꯨꯄꯤ ꯃꯆꯥ ꯃꯌꯥꯝ ꯁꯦꯝꯕꯤꯌꯨꯀꯣ꯫ ꯑꯗꯨ ꯅꯨꯄꯤ ꯃꯆꯥꯁꯤꯡꯁꯦ ꯀꯩ, ꯑꯣꯔꯐꯟꯒꯨꯝꯕ ꯉꯥꯛꯇꯔꯥ ꯅꯠꯇ꯭ꯔꯒ? ꯑꯣꯔꯐꯟꯒꯤ ꯇꯥꯏꯞꯅꯤ ꯃꯥꯅ ꯇꯧꯔꯤꯁꯦꯀꯣ꯫ ꯂꯩꯖꯗ꯭ꯔꯕ, ꯃꯥꯒꯤ ꯀꯅꯥꯝꯇ ꯂꯩꯖꯗ꯭ꯔꯕ꯫ ꯃꯥ ꯑꯦꯗꯣꯞꯁꯟ ꯇꯧꯔꯒ, ꯃꯥꯅ ꯇꯧꯔꯒ ꯑꯗꯨꯃꯥꯏꯅ ꯑꯉꯥꯡꯒꯤ ꯁ꯭ꯀꯨꯂꯤꯡ ꯇꯧꯍꯟꯕ, ꯑꯦꯖꯨꯀꯦꯁꯟ ꯄꯤꯕꯀꯣ꯫ ꯑꯣꯀꯦ꯫ ꯑꯗ ꯑꯃꯁꯤ ꯗꯣꯛꯇꯔ ꯂꯣꯏꯗꯣꯔꯦ꯫ ꯑꯣꯀꯦ꯫ ꯑꯣ, ꯃꯥꯅ ꯇꯧꯔꯛꯄꯗꯒꯤ ꯑꯉꯥꯡꯁꯤ ꯌꯣꯛꯈꯠꯂꯀꯥꯟꯗ ꯗꯣꯛꯇꯔ ꯂꯣꯏꯗꯣꯔꯦꯕ ꯑꯍꯥꯟꯕꯁꯦ꯫ ꯂꯣꯏꯗꯣꯔꯦ꯫ ꯑꯣꯀꯦ꯫ ꯑꯗꯨꯝꯕ ꯁꯤ ꯌꯥꯝ ꯄꯥꯝꯃꯦ꯫ ꯑꯣꯀꯦ꯫ ꯌꯥꯝ ꯅꯨꯡꯉꯥꯏ꯫ ꯑꯗꯨ ꯕꯕꯥꯅ ꯑꯩꯈꯣꯏꯅ ꯁꯤꯒꯤ ꯊꯥꯒꯠꯆꯔꯤ ꯀꯥꯔꯗꯁꯦ ꯁꯤ ꯁꯦꯝꯖꯕꯅꯦ꯫ ꯕꯕꯥꯒꯗꯤ ꯁꯛ ꯑꯣꯏꯅ ꯈꯪꯅꯕ꯭ꯔꯥ, ꯀꯃꯥꯏꯅ ꯇꯧꯏ? ꯀꯅꯥꯕꯨꯅꯣ? ꯍꯧꯖꯤꯛꯀꯤ ꯑꯦꯅꯤꯁꯦ꯫ ꯈꯪꯅꯩ꯫ ꯈꯪꯅꯔꯗꯤ ꯍꯧꯖꯤꯛꯀꯤ ꯑꯦꯅꯤꯁꯤꯗ ꯑꯝꯇꯪ ꯕꯕꯥꯅ ꯄꯤꯕꯤꯔꯣ꯫ ꯁꯤꯗꯩꯁꯤꯗ ꯊꯥꯒꯠꯆꯔꯤ ꯇꯨ ꯏꯔꯒ, ꯅꯣꯃꯤꯅꯦꯇꯦꯠ ꯕꯥꯏ ꯏꯔꯒ ꯃꯥꯅ ꯇꯧꯔꯤꯁꯦ꯫ ꯑꯗꯣ ꯑꯩꯈꯣꯏꯁꯨ ꯃꯊꯪ ꯇꯥꯔꯛꯄꯗ ꯑꯗꯨꯝ ꯑꯩꯈꯣꯏ ꯆꯪꯖꯔꯒ ꯀꯚꯔ ꯇꯧꯖꯒꯦ꯫ ꯕꯕꯥꯅ ꯃꯁꯤ ꯊꯥꯒꯠꯄꯒꯤ ꯌꯥꯝ ꯅꯨꯡꯉꯥꯏꯖꯔꯦ, ꯁꯤꯃ ꯄꯤꯖꯔꯒꯦ꯫ ꯑꯗꯒꯤ ꯑꯃꯒꯁꯨ ꯇꯧꯕꯤꯌꯨ ꯕꯕꯥꯅ꯫ ꯍꯥꯏꯗꯤ ꯍꯦꯛ ꯂꯩꯃꯤꯟꯅꯕꯗ ꯑꯣꯏꯔꯒꯁꯨ ꯌꯥꯏ, ꯏꯃꯨꯡ ꯃꯅꯨꯡꯒꯤ ꯑꯣꯏꯔꯁꯨ ꯌꯥꯏ, ꯑꯗꯨꯒ ꯃꯅꯤꯄꯨꯔꯒꯤ ꯁꯛꯅꯥꯏꯕ ꯑꯇꯩꯗꯒꯤ ꯈꯟꯕꯤꯔꯁꯨ ꯌꯥꯏ꯫ ꯑꯗꯨꯅ ꯑꯩꯗꯤ ꯀꯩꯅꯣ ꯏꯃꯨꯡꯒꯤꯗꯒꯤ ꯑꯣꯏꯅ ꯇꯧꯔꯒꯦ꯫ ꯏꯃꯨꯡꯗꯩ ꯇꯧꯔꯣ꯫ ꯍꯧꯖꯤꯛꯀꯤ ꯑꯦꯅꯤꯁꯤꯅ ꯑꯩꯈꯣꯏ ꯃꯅꯤꯄꯨꯔꯒꯤ ꯂꯦꯚꯦꯜꯗ ꯑꯣꯏꯅ ꯈꯟꯒꯠꯂꯁꯤ꯫ ꯏꯃꯨꯡꯗꯩꯗꯤ ꯑꯩꯈꯣꯏꯒꯤ ꯃꯦꯗꯥꯝ ꯍꯥꯏꯇꯥꯔꯦꯀꯣ꯫ ꯃꯦꯗꯥꯝ ꯇꯝꯐꯥ꯫ ꯍꯥꯏꯗꯤ ꯄꯥꯕꯨꯡꯒꯤ ꯋꯥꯏꯐ꯫ ꯋꯥꯏꯐꯁꯦ꯫ ꯑꯣꯀꯦ꯫ ꯃꯥꯁꯨ ꯀꯩꯅꯣꯅꯤ, ꯁꯨꯄꯔ ꯅꯔꯁꯤꯡ ꯇꯧꯔꯦ ꯃꯥꯁꯨ꯫ ꯑꯣꯀꯦ꯫ ꯗꯤꯁꯇ꯭ꯔꯤꯛ ꯁꯥꯏꯟꯁ ꯁꯨꯄꯔꯚꯥꯏꯖꯔ ꯑꯣꯏꯔꯝꯃꯦ꯫ ꯑꯣꯀꯦ꯫ ꯑꯗꯣ ꯃꯥꯁꯨ ꯌꯥꯝꯅ ꯁꯣꯁꯦꯜ ꯃꯥꯏꯟꯗꯦꯗ ꯑꯣꯏꯕ꯫ ꯑꯗꯨꯒ ꯑꯉꯥꯡꯁꯤꯡ ꯁꯦꯝꯕ ꯈꯣꯠꯄ, ꯑꯗꯒꯤ ꯑꯩꯈꯣꯏꯒꯤ ꯑꯦꯖꯨꯀꯦꯁꯟꯒꯤ ꯀꯩꯅꯣꯁꯨ, ꯁꯥꯏꯟꯁꯀꯤ ꯍꯥꯏꯇꯥꯔꯦꯀꯣ꯫ ꯁꯥꯏꯟꯁꯀꯤ ꯀꯩꯅꯣꯁꯤ, ꯑꯦꯖꯨꯀꯦꯁꯟꯁꯤ ꯃꯣꯏꯅ ꯌꯥꯝ ꯄꯨꯈꯠꯄꯤꯕ ꯍꯥꯏꯇꯥꯔꯦ꯫ ꯁ꯭ꯇꯦꯠꯀꯤ ꯑꯣꯏꯅꯀꯣ꯫ ꯅꯦꯁꯅꯦꯜ ꯂꯦꯚꯦꯜꯗ ꯐꯥꯎꯕ ꯃꯣꯏ ꯋꯥꯔꯛ ꯇꯧꯋꯤ꯫ ꯑꯗꯨꯒ ꯃꯥꯁꯤ ꯌꯥꯝꯅ ꯁꯣꯁꯦꯜ ꯃꯥꯏꯟꯗꯦꯗ ꯑꯣꯏ꯫ ꯑꯗꯨꯒ ꯌꯥꯝꯅ ꯑꯦꯕ꯭ꯔꯤꯊꯤꯡ ꯀꯩꯅꯣꯝꯃ ꯍꯧꯕꯗ, ꯊꯕꯛ ꯑꯃ ꯇꯧꯕ ꯃꯇꯝꯗ ꯃꯥꯁꯤ ꯌꯥꯝꯅ ꯔꯦꯁꯄꯣꯟꯁ ꯐꯕ ꯍꯥꯏꯇꯥꯔꯦꯀꯣ꯫ ꯑꯣꯀꯦ, ꯑꯣꯀꯦ꯫ ꯃꯤ ꯍꯨꯟꯗꯕ, ꯃꯤꯁꯦ ꯃꯤꯍꯨꯟꯗꯕ, ꯑꯗꯨꯅꯦ꯫ ꯑꯩꯈꯣꯏ ꯊꯥꯒꯠꯆꯔꯤꯁꯤ꯫ ꯃꯤ ꯌꯥꯝ ꯊꯥꯒꯠꯄ, ꯃꯤ ꯇꯧꯔꯛꯄ ꯃꯤꯁꯦ ꯑꯦꯄ꯭ꯔꯤꯁꯤꯌꯦꯠ ꯇꯧꯕ ꯍꯥꯏꯇꯥꯔꯦ꯫ ꯑꯦꯄ꯭ꯔꯤꯁꯤꯌꯦꯠ ꯇꯧꯕ꯫ ꯑꯗꯨꯝꯕ ꯃꯤꯗꯥꯅꯤ꯫ ꯑꯗꯨꯒ ꯃꯤ ꯃꯌꯥꯝꯁꯨ ꯂꯣꯏ ꯂꯣꯏꯅꯕ ꯌꯥꯕꯀꯣ, A two Z, ꯃꯈꯥꯗꯩꯅ ꯑꯆꯧꯕ ꯐꯥꯎꯕꯁꯦ ꯂꯣꯏꯅ ꯃꯤ ꯂꯥꯏꯅ ꯂꯣꯏꯅꯕ ꯍꯩꯕ꯫ ꯂꯣꯏꯅꯕ ꯍꯩꯕ ꯍꯥꯏꯇꯥꯔꯦ꯫ ꯑꯗꯣ ꯕꯕꯥꯗꯤ ꯍꯧꯖꯤꯛ ꯃꯦꯗꯥꯝꯒ ꯀꯃꯥꯏꯅ ꯎꯅꯈꯤꯕꯅꯣ ꯑꯝꯇ ꯇꯥꯛꯄꯤꯌꯨ꯫ ꯃꯥꯁꯤ, ꯏꯕꯥꯅꯤꯁꯤ ꯂꯣ ꯀꯣꯂꯦꯖꯇ ꯎꯅꯕꯅꯤ꯫ ꯑꯩꯈꯣꯏꯒꯤ 19 ꯀꯌꯥꯗ? 1976 ꯀꯣ, ꯁꯤꯗ ꯑꯩꯈꯣꯏ ꯂꯣ ꯀꯣꯂꯦꯖ ꯇꯝꯃꯦ꯫ ꯂꯣ ꯀꯣꯂꯦꯖ ꯇꯝꯕꯁꯤꯗ ꯃꯥꯁꯨ, ꯃꯥꯗꯤ ꯍꯥꯟꯅ ꯁꯕꯁꯇꯤꯇ꯭ꯌꯨꯠ ꯑꯣꯏꯅ ꯑꯣꯖꯥꯒ ꯑꯣꯏꯕꯖꯥꯠꯅꯤ꯫ ꯑꯗ ꯑꯩꯈꯣꯏꯅ ꯃꯣꯔꯅꯤꯡꯗ ꯀ꯭ꯂꯥꯁ ꯇꯧꯋꯦꯕꯀꯣ꯫ ꯑꯗꯨꯗ ꯎꯅꯕꯁꯤꯁꯨ ꯑꯩꯈꯣꯏ ꯂꯥꯏꯕ꯭ꯔꯦꯔꯤ ꯁꯦꯛꯁꯟꯗ ꯎꯅꯕꯅꯤ꯫ ꯂꯥꯏꯕ꯭ꯔꯦꯔꯤ ꯁꯦꯛꯁꯟꯗ ꯂꯥꯏꯔꯤꯛ ꯊꯝꯕꯗꯀꯣ, ꯀ꯭ꯂꯥꯁ ꯎꯅꯕ, ꯑꯗꯒꯤ ꯁꯨꯝ ꯈꯪꯅꯈꯤꯕ ꯍꯥꯏꯇꯥꯔꯦ꯫ ꯑꯣ, ꯑꯗꯩ ꯄꯥꯕꯨꯡ ꯆꯤꯊꯤꯒ ꯄꯤꯁꯜꯂꯦ? ꯀꯃꯥꯏꯅ ꯇꯧꯒꯦ? ꯑꯗꯨ ꯃꯇꯝꯗꯨꯗ ꯀꯃꯥꯏꯅꯒ? ꯆꯤꯊꯤꯒꯗꯤ ꯄꯤꯗꯦ꯫ ꯁꯨꯝ ꯑꯩꯈꯣꯏꯒꯤ ꯂꯥꯏꯔꯤꯛ ꯋꯥꯏꯕ ꯈꯣꯠꯄꯀꯣ, ꯇꯧꯕ ꯈꯣꯠꯄ ꯑꯗꯨꯝꯕ, ꯑꯗꯒꯤ ꯁꯨꯝ ꯂꯣꯒꯤ ꯀꯩꯒꯤꯀꯣ, ꯑꯗꯒꯤ ꯐꯦꯃꯤꯂꯤꯒꯤ ꯁꯨꯝ ꯋꯥꯔꯤ ꯋꯥꯇꯥꯏ ꯁꯥꯕ ꯈꯣꯠꯄ ꯁꯨꯃꯥꯏꯅ ꯂꯩꯅꯀꯣ, ꯇꯧꯋꯦ꯫ ꯑꯗꯨꯒ ꯌꯥꯝꯅ ꯔꯣꯃꯥꯟꯁ ꯇꯧꯕꯒ ꯑꯗꯨꯝꯗꯤ ꯇꯧꯗꯦ꯫ ꯃꯇꯝꯗꯨꯒꯤꯀꯣ, ꯃꯇꯝꯗꯨꯒꯤ꯫ ꯍꯧꯖꯤꯛꯀꯤ ꯀꯩꯅꯣꯁꯤꯗꯤꯀꯣ꯫ ꯍꯧꯖꯤꯛꯀ ꯈꯤꯇꯪ ꯈꯦꯠꯅꯕ꯫ ꯑꯣ, ꯌꯥꯝ ꯅꯨꯡꯉꯥꯏ ꯄꯥꯕꯨꯡꯅ ꯁꯨꯃꯥꯏꯅ ꯏꯆꯝ ꯆꯝꯅꯀꯣ, ꯑꯩꯈꯣꯏꯗ ꯋꯥꯔꯤ ꯁꯥꯕꯤꯕꯁꯤꯗꯤ꯫ ꯑꯗꯣ ꯃꯇꯥꯡ ꯑꯁꯤꯗ ꯑꯩꯈꯣꯏꯒꯤ ꯚ꯭ꯌꯨꯋꯔꯁꯤꯡꯗꯀꯣ, ꯕꯕꯥꯅ ꯕꯕꯥꯒꯤ ꯑꯦꯛꯁꯄꯤꯔꯤꯌꯦꯟꯁꯇꯨꯁꯨ ꯌꯥꯝ ꯂꯩꯔꯦ꯫ ꯑꯗꯣ ꯃꯦꯁꯦꯖ ꯑꯝꯇꯪ ꯄꯤꯕꯤꯌꯨ, ꯑꯩꯈꯣꯏꯗ ꯄꯥꯎꯇꯥꯛ ꯍꯥꯏꯕ ꯇꯥꯔꯦ꯫ ꯃꯁꯤ ꯑꯩꯈꯣꯏꯅ ꯍꯧꯖꯤꯛ ꯃꯇꯝꯁꯤꯗ ꯑꯩꯈꯣꯏꯒꯤ ꯃꯅꯤꯄꯨꯔ ꯅꯠꯇꯦꯀꯣ, ꯏꯟꯗꯤꯌꯥꯁꯤꯗꯁꯨ ꯃꯤꯁꯤ ꯑꯩꯈꯣꯏꯒꯤ ꯃꯤꯁꯦ ꯑꯃꯅ ꯑꯃ ꯇꯧꯕꯁꯤ ꯆꯤꯡꯊꯅꯕ ꯍꯣꯠꯅꯕ, ꯊꯥꯒꯠꯇꯕꯀꯣ, ꯑꯗꯩ ꯀ꯭ꯔꯤꯇꯤꯁꯥꯏꯖ ꯌꯥꯝ ꯇꯧꯕ꯫ ꯑꯩꯅ ꯇꯧꯔꯤꯁꯤꯅ ꯐꯔꯦꯅ ꯈꯜꯂꯒ ꯃꯥ ꯃꯁꯥꯒꯤꯗꯤ ꯈꯟꯗꯕꯀꯣ, ꯃꯥꯁꯤ ꯃꯁꯥꯁꯤ ꯃꯤꯅ ꯀꯩ ꯍꯥꯏꯅꯒꯦꯁꯦ ꯈꯟꯗꯕ, ꯑꯗꯩ ꯀ꯭ꯔꯤꯇꯤꯁꯥꯏꯖ ꯇꯧꯕ, ꯁꯨꯝꯕ ꯌꯥꯝ ꯂꯩꯌꯦꯕ꯫ ꯃꯁꯤ ꯄꯥꯝꯖꯗꯦ꯫ ꯑꯗꯨꯒꯤ ꯃꯍꯨꯠꯇ ꯃꯤꯁꯤ ꯊꯥꯒꯠꯄ ꯀꯣ, ꯑꯦꯄ꯭ꯔꯤꯁꯤꯌꯦꯠ ꯇꯧꯕ, ꯊꯕꯛ ꯑꯃ ꯇꯧꯕ ꯃꯇꯝꯗ ꯃꯌꯥꯝꯗ ꯃꯇꯦꯡ ꯄꯥꯡꯁꯤꯟꯕꯤꯕꯀꯣ, ꯁꯛꯁꯦꯁ ꯑꯣꯏꯕ ꯂꯦꯚꯦꯜꯁꯤ ꯌꯧꯅꯕ ꯍꯣꯠꯅꯕꯗ ꯆꯤꯡꯊꯗꯕꯁꯦ, ꯆꯤꯡꯊꯗꯅ ꯇꯧꯔꯒꯗꯤ ꯍꯧꯖꯤꯛ ꯃꯌꯥꯝ NGO ꯇꯧꯕ ꯑꯗꯒꯤ ꯏꯟꯗꯁꯇ꯭ꯔꯤ ꯇꯧꯕ ꯃꯌꯥꯝ ꯊꯣꯛꯂꯛꯑꯦꯕ꯫ ꯁꯤꯁꯨ ꯑꯩꯈꯣꯏ ꯃꯅꯤꯄꯨꯔꯗꯗꯤ ꯀꯔꯤ ꯍꯥꯏꯅꯤ, ꯐꯦꯛꯇꯔ ꯃꯌꯥꯝ ꯂꯩꯈ꯭ꯔꯦ꯫ ꯑꯃꯁꯤ ꯀꯥꯟꯅ ꯍꯣꯠꯅꯕꯗ ꯆꯤꯡꯊꯕ ꯃꯌꯥꯝ ꯂꯩꯌꯦꯕ꯫ ꯁꯨꯝ ꯃꯌꯥꯝꯁꯦꯀꯣ, ꯄꯩꯁꯥꯒꯤꯅꯤ ꯈꯪꯗꯦ, ꯑꯃꯅꯤ ꯈꯪꯗꯦ, ꯗꯤꯃꯥꯟ ꯍꯥꯏꯗꯤ ꯍꯥꯏꯖꯔꯣ ꯁꯨꯝꯕꯁꯤꯗꯀꯣ꯫ ꯍꯣꯏ, ꯍꯣꯏ, ꯍꯣꯏ꯫ ꯁꯨꯝꯕ ꯃꯌꯥꯝ ꯂꯩ꯫ ꯑꯗꯨ ꯃꯁꯤ ꯆꯤꯡꯊꯕꯅ ꯍꯦꯟꯕꯁꯦ꯫ ꯆꯤꯡꯊꯕꯅ ꯍꯦꯟꯕꯁꯦ, ꯃꯁꯤ ꯊꯥꯗꯣꯛꯄꯤꯔꯒ ꯃꯌꯥꯝꯁꯤ ꯄꯨꯟꯁꯤꯜꯂꯒ ꯊꯥꯡꯒꯠꯄꯤꯕ ꯍꯥꯏꯇꯥꯔꯦꯀꯣ꯫ ꯊꯥꯡꯒꯠꯄꯤꯕ꯫ ꯏꯟꯈꯠꯄꯤꯕ꯫ ꯑꯗꯨꯗꯤ ꯑꯗꯨ ꯑꯩꯈꯣꯏ ꯑꯣꯏꯔꯒꯗꯤ ꯌꯥꯝ ꯅꯨꯡꯉꯥꯏ ꯕꯕꯥꯒꯤ ꯄꯥꯎꯇꯥꯛꯁꯤꯗꯤ ꯑꯩꯈꯣꯏꯒꯤ ꯊꯥꯒꯠꯆꯔꯤꯒꯤ ꯒꯣꯜ ꯍꯥꯏꯕ ꯇꯥꯔꯦꯀꯣ꯫ ꯁꯤꯒꯁꯨ ꯌꯥꯝ ꯆꯥꯟꯅꯔꯦ꯫ ꯀꯩꯅꯣ, ꯕꯟꯗꯅꯥ, ꯑꯩꯈꯣꯏ ꯃꯃꯥꯒꯤ ꯀꯥꯔꯗ ꯑꯃꯒ ꯄꯤꯅꯕ ꯑꯝꯇꯒ ꯄꯤꯕꯤꯌꯨ꯫ ꯑꯗꯣ ꯕꯕꯥ, ꯐꯦꯁꯕꯨꯛ ꯄꯥꯏꯕꯤꯕ꯭ꯔꯣ? ꯐꯦꯁꯕꯨꯛ ꯑꯩꯒꯤꯗꯤ ꯚꯥꯏ, ꯑꯩꯈꯣꯏ ꯀꯩꯅꯣꯒꯤ ꯂꯩ, ꯑꯩꯈꯣꯏ ꯃꯃꯥꯒꯤ ꯂꯩ꯫ ꯑꯗꯣ ꯃꯃꯥꯒꯤꯗ ꯁꯤ ꯏꯕꯤꯔꯣ꯫ ꯃꯃꯥꯗ ꯍꯧꯖꯤꯛ ꯊꯥꯒꯠꯆꯔꯤꯁꯤ ꯏꯕꯤꯔꯣ, ꯕꯕꯥꯅ ꯐꯖꯅ ꯃꯦꯁꯦꯖ ꯏꯕꯤꯔꯣ꯫ ꯏꯕꯤꯔ ꯄꯤꯔꯒ ꯕꯕꯥꯒ ꯃꯃꯥꯒ ꯐꯣꯇꯣꯒ ꯅꯝꯃꯤꯟꯅꯔ ꯑꯝꯇ ꯊꯥꯒꯠꯄꯤꯔꯣ꯫ ꯍꯣꯏ, ꯌꯥꯏ꯫ ꯐꯦꯁꯕꯨꯛꯇ꯫ ꯑꯗꯣ ꯑꯩꯈꯣꯏ ꯁꯤꯗꯩꯗ ꯐꯥꯏꯟꯗꯤꯡ ꯗ ꯚꯣꯏꯁꯦꯁ ꯍꯥꯏꯅ ꯑꯗꯨꯝ ꯊꯤꯔꯒ ꯑꯗꯨꯝ ꯈꯪꯒꯅꯤ꯫ ꯑꯩꯒꯤ ꯃꯤꯡꯅ ꯃꯣꯅꯤꯀꯥ ꯏꯉꯨꯗꯝ꯫ ꯁꯤ ꯕꯕꯥ ꯑꯩꯅ ꯍꯩꯇ ꯍꯩꯇꯅ ꯌꯦꯛꯆꯕꯅꯦ꯫ ꯑꯩꯈꯣꯏ ꯑꯕꯣꯛꯅ ꯁꯨꯃꯥꯏꯅ ꯌꯥꯝ ꯐꯖꯩ꯫ ꯁꯨꯔꯖ ꯄꯨꯖꯥꯒꯤꯒ ꯇꯧꯔ ꯃꯪꯒꯣꯟ ꯂꯩꯕꯗꯣ꯫ ꯑꯗ ꯑꯩꯈꯣꯏ ꯊꯥꯒꯠꯆꯔꯤꯁꯤꯗ ꯑꯩꯅ ꯌꯥꯝꯅꯀꯣ ꯃꯪꯒꯣꯟ ꯂꯩꯕ ꯑꯗꯒꯤ ꯊꯥꯒꯠꯄꯒꯤꯁꯤ ꯈꯜꯂꯒ ꯍꯩꯇ ꯍꯩꯇꯅ ꯌꯦꯛꯆꯕꯅꯦꯀꯣ ꯕꯕꯥ꯫ ꯁꯤ ꯌꯥꯝ ꯐꯖꯩ꯫ ꯑꯗꯨ ꯄꯤꯕꯤꯔꯣ꯫ ꯑꯩꯗꯤ ꯀꯥꯏꯗꯒꯤ ꯀꯩꯅꯣ ꯇꯧꯔꯦꯅ ꯈꯜꯂꯦꯀꯣ꯫ ꯁꯤ ꯑꯥꯏꯗꯤꯌꯥ ꯄꯨꯊꯣꯛꯏꯁꯦ ꯌꯥꯝ ꯐꯩ꯫ ꯑꯗꯣ ꯑꯩꯈꯣꯏꯒꯤ ꯑꯌꯨꯛꯀꯤ ꯂꯥꯏ ꯈꯨꯔꯨꯝꯕꯒꯤꯀꯣ꯫ ꯑꯌꯨꯛꯀꯤ ꯂꯥꯏ ꯈꯨꯔꯨꯝꯕꯒꯤꯅꯤ꯫ ꯑꯗꯒꯤ ꯁꯤꯁꯤꯅ ꯑꯩꯈꯣꯏꯒꯤ ꯖꯨꯀꯣ ꯚꯦꯂꯤꯁꯦ꯫ ꯑꯩ ꯍꯧꯖꯤꯛꯐꯥꯎ ꯀꯥꯕ ꯉꯝꯖꯗ꯭ꯔꯤ꯫ ꯑꯗꯣ ꯀꯥꯕ ꯖꯨꯀꯣ ꯆꯠꯇ꯭ꯔꯤ? ꯆꯠꯇ꯭ꯔꯤ꯫ ꯑꯗꯣ ꯑꯝꯇꯪ ꯉꯝꯖꯒꯦꯅ ꯑꯩꯁꯦ ꯃꯁꯤ ꯌꯦꯛꯄꯅꯦ꯫ ꯑꯗꯣ ꯃꯁꯤ, ꯀꯩꯅꯣ, USꯀꯤ ꯑꯩꯒꯤ, ꯑꯩꯈꯣꯏ ꯑꯥꯔꯠ ꯒꯦꯂꯔꯤ ꯑꯃꯗ ꯑꯦꯛꯖꯤꯕꯤꯠ ꯇꯧꯈ꯭ꯔꯦ꯫ ꯑꯗꯣ ꯑꯩꯅ ꯄ꯭ꯔꯗꯛ ꯂꯥꯏꯟ ꯑꯃꯀꯣ, ꯑꯩꯈꯣꯏ ꯒ꯭ꯔꯤꯇꯤꯡ ꯀꯥꯔꯗꯁꯦ ꯁꯦꯝꯃꯛꯑꯀꯥꯟꯗ ꯃꯌꯥꯝꯁꯦ ꯊꯥꯒꯠꯄꯒꯤ ꯋꯥꯍꯩ, ꯅꯨꯡꯁꯤꯕꯒꯤ ꯋꯥꯍꯩ ꯑꯩꯈꯣꯏ ꯃꯁꯦꯟꯀꯣ, "ꯑꯦ, ꯅꯪ ꯇꯧꯔꯤꯗꯣ ꯐꯩ" ꯀꯥꯏ ꯍꯥꯏꯔꯒ ꯁꯨꯃꯥꯏꯅꯒ ꯇꯨꯃꯤꯟꯅꯒ ꯊꯝꯃꯝꯗꯅ ꯈꯤꯇꯪꯒ ꯅꯣꯛꯁꯤ ꯀꯥꯏꯗꯣ, ꯑꯗꯨꯒꯤ ꯑꯥꯏꯗꯤꯌꯥꯗ ꯁꯦꯝꯖꯔꯛꯄꯅꯦ ꯕꯕꯥ꯫ ꯑꯗꯣ ꯁꯤꯅ ꯕꯕꯥꯗ ꯉꯁꯤ ꯑꯩꯈꯣꯏ ꯄ꯭ꯔꯣꯒ꯭ꯔꯥꯝꯁꯤ ꯌꯥꯎꯕꯤꯕꯒꯤ ꯌꯥꯝ ꯅꯨꯡꯉꯥꯏꯖꯔꯦꯅ ꯑꯩꯅ ꯑꯩꯒꯤ ꯁꯥꯏꯠꯇꯒꯤ ꯍꯥꯏꯇꯥꯔꯦ꯫ Thank you. Thank you very much. ꯁꯤꯅ ꯑꯩꯒꯤ ꯀꯥꯔꯗ꯫ ꯕꯕꯥ ꯌꯥꯝ ꯅꯨꯡꯉꯥꯏꯔꯦ ꯉꯁꯤ ꯌꯥꯎꯕꯤꯕꯒꯤ꯫ Thank you so much. ꯍꯦꯛꯇ ꯊꯥꯒꯠꯄꯤꯔꯛꯑꯣꯀꯣ꯫ ꯐꯣꯇꯣ ꯅꯝꯖꯩ꯫